ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯕꯤꯁꯃꯤꯜꯂꯥꯍꯤꯔ ꯔꯍꯃꯥꯅꯤꯔ ꯔꯍꯤꯝ꯫ ꯑꯩ ꯃꯌꯥꯝꯗ ꯀꯨꯔꯕꯥꯅꯤꯒꯤ ꯃꯁꯥꯏꯜ ꯈꯖꯤꯛꯇꯪ ꯍꯥꯏꯖꯒꯦ꯫ ꯀꯨꯔꯕꯥꯅꯤ ꯀꯨꯏꯔꯛꯇ꯭ꯔꯕꯅꯤ, ꯍꯧꯖꯤꯛ ꯅꯨꯃꯤꯠ ꯈꯔꯅꯤꯇ ꯉꯥꯏꯔꯕꯅꯤ꯫ ꯍꯧꯖꯤꯛ ꯍꯧꯖꯤꯛꯀꯤ ꯃꯥꯍꯣꯜꯁꯤꯗ ꯃꯤꯑꯣꯏꯕ ꯑꯩꯈꯣꯏꯗ ꯄꯣꯠꯂꯝ ꯃꯉꯥ ꯂꯩꯕ꯭ꯔꯥ ꯌꯦꯡꯒꯅꯤ꯫ ꯑꯍꯥꯟꯕꯗ ꯄꯣꯠꯂꯝ ꯃꯉꯥꯁꯤ ꯃꯥꯒꯤ ꯃꯅꯥꯛꯇ ꯂꯩꯕ ꯇꯥꯔꯒꯗꯤ ꯃꯍꯥꯛ ꯀꯨꯔꯕꯥꯅꯤ ꯋꯥꯖꯤꯕ ꯑꯣꯏꯒꯅꯦꯕ꯫ ꯄꯣꯠꯂꯝ ꯃꯉꯥꯁꯤ ꯄ꯭ꯔꯃꯥꯟ ꯑꯣꯏꯅ ꯁꯅꯥꯅꯤ, ꯑꯗꯨꯒ ꯂꯨꯄꯥꯅꯤ, ꯆꯥꯟꯗꯤ ꯀꯣ, ꯑꯗꯨꯒꯤ ꯃꯇꯨꯡꯗ ꯄꯩꯁꯥ, ꯑꯗꯨꯒꯤ ꯃꯇꯨꯡꯗ ꯑꯗꯨꯒ ꯌꯣꯟꯅꯤꯡꯉꯥꯏꯒꯤꯗꯃꯛꯇ ꯂꯩꯕ ꯃꯥꯜ ꯑꯣꯏꯒꯗꯕ, ꯆꯥꯍꯦ ꯑꯣꯏꯅꯤꯡꯕ ꯑꯣꯏꯁꯅꯨ꯫ ꯗꯨꯀꯥꯟ ꯐꯝꯕ ꯃꯤꯑꯣꯏꯁꯤꯡꯅ ꯗꯨꯀꯥꯟꯗ ꯊꯝꯃꯤꯕ ꯄꯣꯠꯁꯤ ꯌꯣꯟꯅꯕꯅꯦꯕ, ꯑꯗꯨꯁꯨ ꯀꯣ, ꯑꯗꯨꯁꯨ ꯑꯗꯨ ꯆꯟꯒꯅꯤ ꯌꯣꯟꯅꯕ ꯄꯣꯠꯇ꯫ ꯑꯗꯨꯒ ꯃꯉꯥꯁꯨꯕꯗ ꯁꯤꯖꯤꯟꯅꯕꯗꯒꯤ ꯍꯦꯜꯂꯒ ꯊꯝꯃꯕ ꯄꯣꯠ꯫ ꯑꯗꯨ ꯁꯤꯖꯤꯟꯅꯕꯗꯒꯤ ꯍꯦꯜꯂꯒ ꯊꯝꯕ ꯄꯣꯠꯁꯤ ꯀꯔꯝꯍꯥꯏꯅ ꯈꯪꯒꯅꯤ? ꯆꯍꯤ ꯑꯃꯗꯒꯤ ꯆꯍꯤ ꯑꯃ ꯐꯥꯎꯕꯁꯤ ꯁꯤꯖꯤꯟꯅꯗꯅ ꯑꯗꯨꯗꯒꯤ ꯍꯦꯟꯅ ꯇꯥꯔꯒ ꯂꯩꯕ ꯄꯣꯠꯇꯨ, ꯑꯗꯨꯒꯤ ꯄꯣꯠꯇꯨ ꯁꯤꯒꯤꯗꯤ ꯁꯤꯖꯤꯟꯅꯗꯕ ꯆꯟꯒꯅꯦꯕ, ꯑꯗꯨꯒꯤ ꯄꯣꯠꯇꯨꯁꯨ ꯄꯨꯟꯁꯤꯟꯒꯅꯦꯕ꯫ ꯑꯃꯨꯛꯀ ꯍꯜꯂ ꯍꯥꯏꯔꯛꯀꯦ, ꯀꯔꯤ? ꯁꯅꯥꯅꯤꯗꯣ, ꯂꯨꯄꯥ ꯑꯃꯁꯨꯡ ꯄꯩꯁꯥ ꯑꯃꯁꯨꯡ ꯌꯣꯟꯅꯤꯡꯉꯥꯏꯒꯤꯗꯃꯛꯇ ꯂꯩꯕ ꯑꯃꯁꯨꯡ ꯂꯧꯕ ꯄꯣꯠꯂꯝꯁꯤꯡ, ꯑꯗꯨꯒ ꯀꯩꯗꯧꯕ? ꯁꯤꯖꯤꯟꯅꯗꯕꯤꯗ ꯂꯩꯔꯛꯄ ꯄꯣꯠꯂꯝꯁꯤꯡ, ꯆꯍꯤ ꯑꯃꯗꯤ ꯆꯍꯤ ꯑꯃ ꯍꯦꯜꯂꯛꯄ꯫ ꯁꯤꯒꯤ ꯄꯣꯠꯂꯝ ꯃꯉꯥꯁꯤ ꯃꯍꯥꯛꯀꯤ ꯃꯅꯥꯛꯇ ꯂꯩꯕ ꯇꯥꯔꯒꯗꯤ ꯃꯍꯥꯛ ꯑꯗꯨ ꯀꯨꯔꯕꯥꯅꯤ ꯇꯧꯕ ꯋꯥꯖꯤꯕ ꯑꯣꯏꯒꯅꯤ꯫ ꯍꯧꯖꯤꯛ ꯍꯧꯖꯤꯛꯀꯤ ꯃꯥꯍꯣꯜꯁꯤꯗ ꯑꯌꯥꯝꯕꯅ ꯃꯤꯑꯣꯏ 100ꯇ 50%ꯅꯤ ꯀꯨꯔꯕꯥꯅꯤ ꯋꯥꯖꯤꯕ ꯑꯣꯏꯌꯦꯕ꯫ ꯀꯅꯥꯒꯨꯝꯕ ꯃꯤ ꯑꯃꯒꯤ ꯃꯅꯥꯛꯇ ꯕꯦꯡꯗ ꯂꯨꯄꯥ 40 40 ꯌꯥꯎꯔꯦ, ꯅꯠꯇ꯭ꯔꯒ ꯂꯨꯄꯥ 20,000ꯗꯤ ꯃꯉꯣꯟꯗ ꯂꯩꯌꯦꯕ꯫ ꯃꯥꯒꯤ ꯅꯨꯄꯤꯒꯤ ꯎꯄꯨꯁꯤꯗ ꯁꯤꯖꯤꯟꯅꯗꯕ ꯄꯣꯠꯂꯝꯁꯤꯡ ꯃꯌꯥꯝ ꯑꯃ ꯂꯩꯌꯦꯕ, ꯐꯅꯦꯛꯄꯨ ꯑꯣꯏꯔꯣ, ꯅꯠꯇ꯭ꯔꯒꯅ ꯐꯤꯕꯨ ꯑꯣꯏꯔꯣ, ꯆꯍꯤ ꯑꯃꯗꯤ ꯆꯍꯤ ꯑꯃ ꯌꯨꯁ ꯇꯧꯗꯕ, ꯁꯤꯖꯤꯟꯅꯗꯕ, ꯀꯣꯜ ꯂꯤꯛꯇꯁꯨ꯫ ꯑꯗꯨꯒ ꯑꯇꯣꯞ ꯑꯇꯣꯞꯄ ꯄꯣꯠꯂꯝꯁꯤꯡꯁꯨ ꯈꯔ ꯂꯩꯌꯦꯕ꯫ ꯑꯗꯣ ꯄꯣꯠꯂꯝ ꯃꯌꯥꯝꯁꯤꯡ ꯑꯁꯤꯒꯤ ꯃꯅꯨꯡꯗꯒꯤ ꯀꯔꯤꯒꯨꯝꯕ ꯅꯉꯣꯟꯗ ꯂꯩꯕ ꯄꯩꯁꯥ ꯈꯔꯗꯨꯒ ꯄꯣꯠ ꯆꯩꯁꯤꯡ ꯑꯗꯨ ꯄꯩꯁꯥꯗꯣ ꯑꯃꯨꯛ ꯍꯣꯠꯇꯣꯛꯑꯣ, ꯑꯗꯨꯗꯨꯒ ꯏꯗꯀꯤ ꯖꯤꯜ ꯍꯖꯀꯤ 10ꯅꯤ, 11ꯅꯤ, 12ꯅꯤ ꯄꯥꯟꯕ ꯅꯨꯃꯤꯠ ꯍꯨꯝꯅꯤꯁꯤ, ꯁꯤꯒꯤ ꯃꯅꯨꯡꯁꯤꯗ ꯁꯤꯒꯤ ꯄꯣꯠꯂꯝ ꯃꯉꯥꯁꯤ ꯅꯉꯣꯟꯗ ꯂꯩꯕ ꯇꯥꯔꯒꯗꯤ, ꯑꯗꯨꯒꯤ ꯄꯣꯠꯁꯤꯡ ꯑꯗꯨꯒꯤ ꯑꯦꯃꯥꯎꯟꯗꯨ ꯍꯣꯠꯇꯣꯛꯑꯣ꯫ ꯍꯣꯠꯇꯣꯛꯑꯒ ꯂꯨꯄꯥ ꯇꯣꯂꯥ 52ꯒꯤ ꯃꯈꯥꯏꯒꯤ ꯄꯩꯁꯥ ꯁꯨꯕ ꯇꯥꯔꯒꯗꯤ, ꯅꯍꯥꯛꯀꯤ ꯅꯊꯛꯇ ꯀꯨꯔꯕꯥꯅꯤ ꯇꯧꯕ ꯋꯥꯖꯤꯕ ꯑꯣꯏꯒꯅꯦꯕ꯫ ꯁꯤꯒꯤ ꯄꯣꯠꯂꯝ ꯃꯌꯥꯝꯁꯤꯡ ꯑꯁꯤꯅ ꯌꯦꯡꯕꯤꯔꯣ, ꯇꯣꯂꯥ 52 ꯃꯈꯥꯏꯒꯤ ꯆꯥꯟꯗꯤ ꯍꯥꯏꯇꯥꯔꯦ, ꯂꯨꯄꯥ ꯐꯥꯕ꯭ꯔꯥꯅ꯫ ꯑꯗꯨ ꯂꯨꯄꯥ ꯀꯌꯥ ꯄꯤꯕꯅꯣ ꯍꯥꯏꯕꯁꯤꯗꯤ ꯑꯩꯈꯣꯏꯒꯤ ꯅꯛꯅꯕ ꯀꯣꯟꯁꯪꯗ ꯆꯠꯄꯤꯔꯣ, ꯑꯗꯨꯒ ꯍꯪꯕꯤꯌꯨ꯫ ꯀꯣꯟꯁꯪ ꯑꯗꯨꯗ ꯀꯔꯤꯅ, ꯚꯥꯏ, ꯀꯣꯟꯁꯪꯁꯤ ꯇꯣꯂꯥ ꯑꯃꯗ ꯂꯨꯄꯥ ꯀꯌꯥ ꯄꯤꯕꯅꯣ ꯍꯥꯏꯅ꯫ ꯑꯗꯨꯗꯤ ꯂꯨꯄꯥ ꯀꯌꯥ, ꯄ꯭ꯔꯃꯥꯟ ꯑꯣꯏꯅ ꯇꯣꯂꯥ ꯑꯃꯗ ꯂꯨꯄꯥ 5000 ꯄꯤꯌꯦꯅ ꯍꯥꯏꯔꯣꯅꯦ꯫ ꯇꯣꯂꯥ ꯑꯃꯗ꯫ ꯑꯗꯨꯗꯤ 550 ꯅꯠꯇ꯭ꯔ ꯂꯨꯄꯥ 10000 ꯄꯤꯍꯜꯂꯦꯅ ꯈꯜꯂꯣꯅꯦ ꯇꯣꯂꯥ ꯑꯃꯗ꯫ ꯑꯗꯨꯗꯤ 10, ꯁꯅꯥ ꯇꯣꯂꯥ, ꯆꯥꯟꯗꯤ ꯇꯣꯂꯥ 52, ꯑꯗꯨꯗ ꯀꯌꯥ ꯇꯥꯔꯦ? 10000, 10 ꯄꯤꯍꯜꯂꯦ꯫ ꯄ꯭ꯔꯃꯥꯟꯅꯤꯀꯣ ꯑꯩꯅ ꯍꯥꯏꯁꯦ, 10 ꯍꯦꯜꯂꯝꯕ ꯋꯥꯠꯂꯝꯕ ꯑꯗꯨꯗꯤ ꯅꯪꯅ ꯑꯗꯨꯝ ꯆꯠꯂꯒ ꯍꯪꯕꯤꯔꯣ꯫ ꯑꯗꯨꯗꯨꯒꯤ ꯄꯩꯁꯥꯗꯨ ꯇꯤꯡꯁꯤꯟꯅꯕꯤꯔꯣ꯫ ꯑꯗꯨꯒꯤ ꯄꯩꯁꯥꯗꯨ ꯌꯧꯕ ꯇꯥꯔꯒꯗꯤ ꯃꯍꯥꯛꯉꯣꯟꯗ ꯀꯨꯔꯕꯥꯅꯤ ꯇꯧꯕ ꯋꯥꯖꯤꯕ ꯑꯣꯏꯒꯅꯦꯕ꯫ ꯑꯗꯨꯒ ꯑꯃꯅ ꯄꯣꯠꯂꯝ ꯃꯉꯥ ꯂꯩꯇꯦꯀꯣ, ꯑꯍꯨꯝ ꯂꯩ ꯃꯉꯣꯟꯗ, ꯄꯩꯁꯥ ꯈꯔ ꯂꯩ, ꯁꯅꯥ ꯈꯔ ꯂꯩ, ꯂꯨꯄꯥ ꯈꯔ ꯂꯩ, ꯄꯣꯠꯂꯝ ꯑꯍꯨꯝꯁꯤ ꯂꯩ, ꯏꯁꯇꯦꯃꯥꯜ ꯇꯧꯕ ꯄꯣꯠꯁꯨ ꯃꯉꯣꯟꯗ ꯌꯥꯝ ꯂꯩꯖꯗꯦ, ꯑꯗꯨꯒ ꯃꯤ ꯌꯣꯟꯅꯤꯡꯉꯥꯏꯗꯃꯛꯇ ꯄꯣꯠꯁꯨ ꯂꯩꯇꯦ꯫ ꯑꯗꯨ ꯑꯣꯏꯕ ꯇꯥꯔꯁꯨ ꯀꯨꯔꯕꯥꯅꯤ ꯋꯥꯖꯤꯕ ꯑꯣꯏꯒꯅꯤ꯫ ꯃꯉꯥꯁꯤꯒꯤ ꯃꯅꯨꯡꯗ ꯑꯅꯤꯈꯛ ꯂꯩꯕ ꯇꯥꯔꯕ, ꯑꯍꯨꯝꯈꯛ ꯂꯩꯕ ꯇꯥꯔꯕ, ꯑꯅꯤꯈꯛ ꯂꯩꯕ ꯇꯥꯔꯕ, ꯑꯗꯣ ꯑꯅꯤꯗꯨꯒꯤ ꯄꯣꯠꯇꯨꯅ ꯉꯁꯥꯏ ꯇꯣꯂꯥ 52.5ꯒꯤ ꯄꯩꯁꯥ ꯁꯨꯕ꯭ꯔꯥ ꯌꯦꯡꯒꯅꯦꯕ꯫ ꯑꯗꯨ ꯁꯨꯕ ꯇꯥꯔꯒꯗꯤ ꯃꯥ ꯀꯨꯔꯕꯥꯅꯤ ꯇꯧꯒꯅꯦꯕ꯫ ꯑꯗꯣ ꯑꯜꯂꯥꯍꯒꯤ ꯅꯕꯤꯅ ꯍꯥꯏꯗꯣꯛꯄꯤꯔꯝꯃꯤ, ꯀꯨꯔꯕꯥꯅꯤ ꯋꯥꯖꯤꯕ ꯑꯣꯏꯔꯕ ꯃꯤꯅ ꯀꯨꯔꯕꯥꯅꯤ ꯃꯇꯝꯗ ꯀꯨꯔꯕꯥꯅꯤ ꯇꯧꯗꯕꯤꯗ ꯑꯩꯒꯤ ꯏꯗꯤꯒꯥꯗ ꯂꯥꯛꯀꯅꯨ ꯍꯥꯏꯅ ꯑꯜꯂꯥꯍꯒꯤ ꯅꯕꯤꯅ ꯋꯥꯏꯗ ꯇꯧꯔꯝꯃꯦꯕ꯫ ꯀꯨꯔꯕꯥꯅꯤꯁꯦ ꯑꯜꯂꯥꯍꯒꯤ ꯍꯨꯀꯨꯝ ꯑꯃꯅꯦꯕ, ꯚꯥꯏ ꯁꯥꯍꯕ꯫ ꯑꯗꯨꯒꯤ ꯀꯨꯔꯕꯥꯅꯤꯗꯨ ꯑꯜꯂꯥꯍꯅ ꯄꯥꯡꯒꯜ ꯄꯤꯔꯒꯗꯤ ꯃꯗꯨ ꯃꯄꯨꯡ ꯐꯥꯅ ꯐꯥꯅ ꯇꯧꯕ ꯉꯝꯅꯤꯡꯉꯥꯏ ꯑꯩꯈꯣꯏ ꯍꯣꯠꯅꯁꯦꯕ, ꯏꯟꯁꯥ ꯑꯜꯂꯥꯍ꯫ ꯑꯗꯨꯒ ꯑꯩꯈꯣꯏꯒꯤ ꯏꯔꯛꯇ ꯀꯣꯏꯁꯟ ꯑꯃꯒ ꯇꯣꯏꯅ ꯍꯪꯕ ꯌꯥꯎꯏ, ꯀꯔꯤꯅꯣ ꯍꯥꯏꯕ ꯃꯇꯝꯗ, ꯀꯨꯔꯕꯥꯅꯤ ꯑꯩꯒꯤ ꯏꯊꯛꯇ ꯀꯨꯔꯕꯥꯅꯤꯁꯤ ꯑꯩꯒꯤ ꯇꯧꯗꯕꯤꯗ ꯑꯩꯒꯤ ꯏꯄꯥꯒꯤ ꯏꯃꯥꯒꯤꯗꯃꯛꯇ ꯇꯧꯕꯤꯕ ꯌꯥꯕ꯭ꯔꯥ ꯍꯥꯏꯅ꯫ ꯗꯦꯈꯣ, ꯅꯪꯉꯣꯟꯗ ꯑꯜꯂꯥꯍꯅ ꯄꯥꯡꯒꯜ ꯄꯤꯔꯒꯗꯤ ꯅꯪꯒꯤ ꯍꯛꯇꯨ ꯅꯪꯅ ꯄꯥꯡꯊꯣꯛꯀꯅꯦꯕ꯫ ꯍꯥ, ꯑꯒꯔ ꯀꯔꯤꯒꯨꯝꯕ ꯅꯪꯉꯣꯟꯗ ꯄꯥꯡꯒꯜ ꯑꯜꯂꯥꯍꯅ ꯄꯤꯗꯅ ꯅꯪꯒꯤ ꯌꯥꯎꯔꯕꯒꯤ ꯃꯇꯨꯡꯗ ꯑꯍꯦꯟꯕ ꯑꯃꯨꯛꯀ ꯄꯩꯁꯥꯗꯨ ꯏꯃꯥꯒꯤ ꯏꯄꯥꯒꯤ ꯖꯣ ꯚꯤ ꯂꯩꯈꯤꯗꯕ ꯑꯣꯏꯔꯣ, ꯑꯍꯤꯡꯕꯒꯤ ꯑꯣꯏꯔꯣ, ꯃꯥꯒꯤꯗꯃꯛꯇ ꯑꯩ ꯌꯥꯎꯕꯤꯒꯦ ꯍꯥꯏꯅ ꯑꯩꯅ ꯄꯩꯁꯥ ꯄꯨꯊꯣꯛꯑꯒ ꯄꯨ ꯌꯥꯎꯋꯦꯕ꯫ ꯑꯜꯍꯝꯗꯨꯂꯤꯜꯂꯥꯍ, ꯑꯗꯨ ꯀꯩꯁꯨ ꯀꯥꯏꯗꯦꯕ, ꯑꯜꯂꯥꯍꯅ ꯑꯗꯨꯒꯤ ꯁꯋꯥꯕ ꯐꯪꯍꯟꯒꯅꯦꯕ꯫ ꯑꯗꯨ ꯅꯪꯒꯤ ꯅꯊꯛꯇ ꯀꯨꯔꯕꯥꯅꯤ ꯋꯥꯖꯤꯕ ꯑꯣꯏꯔꯦ, ꯑꯗꯨꯒꯤ ꯄꯣꯠꯇꯨ ꯊꯥꯗꯣꯛꯑꯒ ꯑꯩꯒꯤ ꯏꯄꯥ ꯑꯃꯁꯨꯡ ꯑꯩꯒꯤ ꯏꯃꯥ ꯑꯗꯨꯒꯤꯗꯃꯛꯇ ꯇꯧꯕꯤꯔꯒꯦ ꯍꯥꯏꯅ ꯇꯧꯍꯟꯕ ꯇꯥꯔꯒꯗꯤ ꯅꯪ ꯒꯨꯅꯥꯒꯥꯔ ꯑꯣꯏꯒꯅꯦꯕ꯫ ꯅꯪꯅ ꯃꯥꯒꯤ ꯇꯧꯕꯤꯔꯤꯕ ꯄꯣꯠꯇꯨꯕꯨꯗꯤ ꯐꯔꯦ ꯇꯧꯈ꯭ꯔꯦ, ꯂꯦꯀꯤꯟ ꯅꯪꯒꯤ ꯅꯊꯛꯇ ꯇꯣꯜꯂꯤꯕ ꯋꯥꯖꯤꯕꯇꯨꯗꯤ ꯅꯪꯅ ꯄꯥꯡꯊꯣꯛꯇ꯭ꯔꯦꯕ꯫ ꯖꯦꯛꯀꯤ ꯑꯦꯕꯥꯗꯠ ꯍꯥꯏꯕꯁꯤ ꯑꯩꯉꯣꯟꯗ ꯇꯣꯜꯂꯤꯕ ꯅꯃꯥꯖ ꯃꯇꯝ ꯃꯉꯥꯒꯤ ꯐꯔꯖꯁꯦ ꯑꯩꯅ ꯖꯕ ꯇꯛꯀꯤ ꯁꯣꯟꯗ꯭ꯔꯤ ꯐꯥꯎꯕ ꯑꯩꯉꯣꯟꯗꯒꯤ ꯑꯜꯂꯥꯅ ꯁꯥꯀꯤꯠ ꯑꯣꯏꯍꯟꯗꯦꯕ꯫ ꯑꯗꯨꯒꯤ ꯑꯦꯕꯥꯗꯠ ꯑꯗꯨ ꯑꯩꯅ ꯇꯧꯔꯕ ꯃꯊꯧꯗ, ꯃꯇꯨꯡꯗꯇ ꯑꯩꯅ ꯑꯜꯂꯥꯅ ꯍꯥꯏꯕ ꯏꯟꯕꯗꯨ ꯑꯣꯏꯗꯣꯔꯤꯃꯦꯕ꯫ ꯑꯩꯒꯤ ꯅꯃꯥꯖꯁꯦ ꯃꯤ ꯑꯃꯗ ꯁꯣꯜꯂꯣ ꯍꯥꯏꯕ ꯌꯥꯔꯣꯏꯕ, ꯌꯥꯕ꯭ꯔꯥ? ꯌꯥꯗꯦꯀꯣ꯫ ꯑꯗꯨꯝ ꯇꯧꯗꯅ ꯏꯟꯁꯥꯟ ꯃꯤꯑꯣꯏꯕ ꯑꯩꯉꯣꯟꯗ ꯋꯥꯖꯤꯕ ꯑꯣꯏꯕꯗꯣ ꯑꯩ ꯍꯥꯟꯅ ꯄꯥꯡꯊꯣꯛꯀꯅꯤ, ꯑꯗꯨꯒꯤ ꯃꯇꯨꯡꯗ ꯑꯍꯦꯟꯕ ꯉꯝꯕ ꯃꯤꯒꯤ ꯄꯤꯒꯅꯤ꯫ ꯀꯔꯤꯒꯨꯝꯕ ꯑꯩꯒꯤ ꯁꯔꯨꯛꯁꯨ ꯌꯥꯎꯏ, ꯀꯅꯥꯒꯨꯝꯕ ꯃꯤ ꯑꯃꯅ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤꯗꯃꯛꯇ ꯀꯨꯔꯕꯥꯅꯤ ꯌꯥꯎꯕꯤꯒꯦ ꯍꯥꯏꯅ ꯌꯥꯎꯔꯦ, ꯑꯜꯍꯝꯗꯨꯂꯤꯜꯂꯥꯍ, ꯑꯗꯨꯁꯨ ꯀꯔꯤꯁꯨ ꯑꯀꯥꯏꯕ ꯂꯩꯇꯦ꯫ ꯑꯩꯒꯤ ꯏꯃꯥꯗꯨꯒꯤꯗꯃꯛꯇ, ꯏꯃꯥ ꯄꯣꯛꯄ ꯏꯊꯧꯗꯨꯒꯤꯗꯃꯛꯇ, ꯅꯠꯇ꯭ꯔꯒ ꯏꯃꯥ ꯄꯣꯛꯄ ꯄꯨꯊꯧꯗꯨꯒꯤ, ꯅꯠꯇ꯭ꯔꯒ ꯏꯄꯥ ꯄꯣꯛꯄ ꯄꯨꯊꯧ ꯏꯊꯧ, ꯃꯈꯣꯏꯒꯤꯗꯃꯛꯇ ꯌꯥꯎꯕꯤꯒꯦ ꯍꯥꯏꯅ ꯈꯜꯂꯒ ꯌꯥꯎꯔꯦ, ꯀꯩꯁꯨ ꯀꯥꯏꯗꯦ꯫ ꯄꯔꯃꯥꯂꯣꯅ ꯑꯩꯅ ꯁꯟ ꯑꯃ ꯂꯦꯜꯂꯦ, ꯂꯦꯜꯂꯤꯕ ꯁꯟꯁꯤ ꯁꯤꯌꯥꯔ ꯃꯤ ꯇꯔꯦꯠꯅꯤ, ꯇꯔꯦꯠ ꯑꯁꯤꯗ ꯑꯩꯒꯤ ꯏꯆꯥ ꯑꯅꯤꯈꯛꯇꯪꯅꯤ, ꯑꯩꯒꯤ ꯅꯨꯄꯤꯒ ꯑꯩꯒ ꯑꯩꯈꯣꯏ ꯃꯔꯤꯒꯤ ꯁꯤꯌꯥꯔ ꯃꯔꯤ ꯂꯩꯔꯦ꯫ ꯂꯦꯝꯍꯧꯔꯤꯕ ꯑꯍꯨꯝꯁꯤ ꯑꯩꯒꯤ ꯏꯃꯥ ꯑꯗꯨ ꯑꯃꯁꯨꯡ ꯏꯄꯥ ꯂꯩꯈꯤꯗ꯭ꯔꯦ, ꯃꯈꯣꯏ ꯑꯅꯤꯒꯤ ꯑꯃ ꯌꯥꯎꯕꯤꯔꯒꯦ, ꯑꯃꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤꯗꯃꯛꯇ ꯀꯨꯔꯕꯥꯅꯤ ꯌꯥꯎꯕꯤꯔꯒꯦ ꯍꯥꯏꯅ ꯌꯥꯎꯕ, ꯑꯜꯍꯝꯗꯨꯂꯤꯜꯂꯥꯍ, ꯑꯗꯨꯁꯨ ꯀꯔꯤꯁꯨ ꯑꯀꯥꯏꯕ ꯂꯩꯇꯦ, ꯌꯥꯎꯕ ꯌꯥꯏꯑꯕ꯫ ꯑꯗꯨ ꯀꯨꯔꯕꯥꯅꯤ ꯇꯧꯕ ꯃꯇꯝꯗ ꯏꯟꯁꯥꯟ ꯃꯤꯑꯣꯏꯕ ꯑꯩꯈꯣꯏꯅ ꯂꯦꯟꯕ ꯃꯇꯝꯗꯅꯦ, ꯋꯥꯍꯩ ꯑꯔꯣꯏꯕꯗ ꯑꯃ ꯑꯅꯤꯇꯪ ꯍꯥꯏꯖꯔꯝꯒꯦ꯫ ꯀꯨꯔꯕꯥꯅꯤ ꯂꯦꯟꯕ ꯃꯇꯝꯗ ꯀꯨꯔꯕꯥꯅꯤꯒꯤ ꯀꯅꯥꯒꯨꯝꯕ ꯑꯥꯂꯤꯝ ꯎꯂꯃꯥ ꯑꯃꯅ ꯖꯕꯥ ꯇꯧꯕ ꯂꯥꯛꯄ ꯃꯇꯝꯗ ꯀꯨꯔꯕꯥꯅꯤꯗꯨꯒꯤ ꯑꯔꯦꯟꯃꯟꯅꯦꯅ ꯁꯥꯗꯒꯤ ꯄꯤꯕ ꯌꯥꯗꯦꯀꯣ꯫ ꯀꯔꯤꯒꯨꯝꯕ ꯑꯔꯦꯟꯕꯗꯨꯒꯤ ꯀꯔꯤꯒꯨꯝꯕ ꯄꯣꯠꯂꯝ ꯈꯔ ꯆꯥꯎꯅ ꯄꯤꯕ ꯇꯥꯔꯒꯗꯤ ꯅꯪꯒꯤ ꯅꯌꯦꯠꯇꯒꯤ ꯂꯧꯊꯣꯛꯑꯒ ꯄꯤꯒꯗꯕꯅꯦ꯫ ꯑꯗꯨꯗꯣ ꯅꯪꯒꯤ ꯁꯥꯗꯒꯤ ꯅꯠꯇ꯭ꯔꯒ ꯃꯔꯤꯟꯁꯤꯒ ꯑꯔꯦꯟꯃꯟꯗꯨ ꯁꯛꯅꯔꯁꯦ ꯄꯤꯕ ꯌꯥꯗꯦꯀꯣ꯫ ꯑꯗꯨ ꯄꯤꯒꯦ ꯍꯥꯏꯇꯥꯔꯒ ꯀꯨꯔꯕꯥꯅꯤꯒꯤ ꯅꯤꯌꯠ ꯇꯧꯔꯒ ꯃꯉꯣꯟꯗ ꯄꯤꯒꯗꯕꯅꯤ꯫ ꯑꯗꯨꯒ ꯄꯤꯒꯦ ꯍꯥꯏꯇꯥꯔꯗꯤ ꯑꯜꯂꯥꯍꯅ ꯑꯆꯧꯕ ꯅꯤꯌꯥꯃꯠ ꯊꯕꯛ ꯑꯃ ꯄꯥꯡꯊꯣꯛꯏ ꯚꯥꯏ, ꯂꯨꯄꯥ 500ꯇꯪ 1000ꯇꯪ ꯂꯦꯜꯂꯤꯕꯅ ꯎꯂꯃꯥ ꯅꯠꯇ꯭ꯔꯒ ꯏꯃꯥꯝ ꯁꯥꯍꯕꯅ ꯖꯀꯥꯠ ꯁꯦꯕ ꯍꯥꯏꯅ ꯄꯤꯕꯗ ꯏꯟꯁꯥ ꯑꯜꯂꯥꯍ ꯑꯗꯨꯒꯤꯁꯨ ꯕꯔꯀꯠ ꯄꯤꯒꯅꯦꯕ꯫ ꯏꯟꯁꯥ ꯑꯜꯂꯥꯍ ꯇꯦꯟꯇꯛꯄ ꯋꯥꯍꯩꯁꯤꯗ ꯑꯩꯈꯣꯏ ꯑꯃꯜ ꯇꯧꯕꯒ ꯂꯣꯏꯅ ꯂꯣꯏꯅ ꯃꯗꯨꯗ ꯑꯩꯈꯣꯏ ꯃꯤꯄꯨꯝ ꯈꯨꯗꯤꯡꯃꯛ ꯀꯨꯔꯕꯥꯅꯤ ꯇꯧꯁꯤ ꯚꯥꯏ꯫ ꯅꯪꯒꯤ ꯅꯌꯦꯠꯇ ꯅꯪꯒꯤ ꯕꯦꯡ ꯑꯦꯀꯥꯎꯟꯗ ꯂꯨꯄꯥ 40,000, 50,000 ꯌꯥꯎꯔꯕ ꯄꯣꯠ ꯁꯤꯖꯤꯟꯅꯗꯕ ꯄꯣꯠꯂꯝ ꯃꯌꯥꯝ ꯑꯃ ꯂꯩꯔꯒ ꯀꯨꯔꯕꯥꯅꯤ ꯄꯩꯁꯥ ꯄꯥꯏꯗꯦ, ꯃꯤꯅ ꯀꯅꯥꯝ ꯈꯪꯕꯁꯨ ꯅꯠꯇꯦ ꯍꯥꯏꯅ ꯂꯩꯊꯣꯛꯄꯗꯨꯅꯗꯤ ꯑꯜꯂꯥꯍꯅꯗꯤ ꯎꯕꯅꯤ, ꯑꯜꯂꯥꯍꯅ ꯈꯪꯕꯅꯤ꯫ ꯑꯜꯂꯥꯍ ꯔꯕꯨꯜ ꯏꯖꯠꯅ ꯃꯇꯝ ꯁꯥꯡꯅ ꯁꯥꯡꯅ ꯀꯨꯔꯕꯥꯅꯤ ꯃꯇꯝꯗ ꯑꯩꯈꯣꯏ ꯃꯄꯨꯡ ꯐꯥꯅ ꯇꯧꯃꯤꯟꯅꯁꯤ ꯏꯟꯁꯥ ꯑꯜꯂꯥꯍ꯫ ꯑꯜꯂꯥꯍꯅ ꯀꯨꯔꯕꯥꯅꯤ ꯇꯧꯅꯤꯡꯉꯥꯏꯗꯃꯛꯇꯅꯤ ꯍꯥꯏꯅ ꯂꯩꯕꯤꯔꯤꯕ ꯑꯃꯁꯨꯡ ꯆꯦꯟꯕꯤꯔꯤꯕ ꯈꯨꯗꯤꯡꯃꯛꯁꯤꯡ ꯑꯗꯨ ꯑꯜꯂꯥꯍꯅ ꯑꯋꯥꯡꯕ ꯊꯥꯛꯇ ꯀꯕꯨꯜ ꯇꯧꯕꯤꯕ ꯑꯣꯏꯕꯤꯁꯅꯨ꯫